ꯄ꯭ꯔꯤꯊꯤꯕꯤꯒꯤ ꯁꯉꯥꯏꯒꯤ ꯃꯦꯂꯥ ꯄꯥꯡꯊꯣꯛꯀꯅꯦꯅ ꯇꯧꯔꯤꯕꯁꯦ, ꯃꯁꯦ ꯑꯣꯐꯤꯁꯥꯔ, ꯒꯕꯔꯅꯔ ꯂꯣꯏꯅ ꯌꯥꯎꯔꯀꯥꯟꯗ ꯈꯟꯅꯔꯒ ꯇꯧꯔꯛꯄꯅꯤ꯫ ꯃꯁꯤ ꯇꯧꯕꯤꯒꯅꯨ꯫ ꯔꯤꯂꯤꯐ ꯀꯦꯝꯗ ꯂꯩꯔꯤꯕ ꯏꯃꯥ ꯏꯕꯦꯟꯁꯤꯅ ꯀꯞꯇꯨꯅ ꯂꯩꯔꯕ ꯃꯌꯥꯝꯁꯤꯅ ꯂꯩꯔꯀꯥꯟꯗ ꯃꯁꯤꯗ ꯃꯦꯂꯥ ꯇꯧꯕꯁꯤ ꯑꯩꯈꯣꯏ ꯄꯥꯝꯗꯦ꯫ ꯑꯁꯤꯒ ꯔꯤꯂꯤꯐ ꯀꯦꯝꯗ ꯂꯩꯔꯤꯕ ꯃꯌꯥꯝꯁꯦ ꯑꯃꯨꯛꯇꯪ ꯃꯌꯨꯝꯗ ꯆꯪꯍꯟꯕꯤꯔꯀꯥꯟꯗ, ꯆꯪꯍꯜꯂꯒ ꯅꯦꯅꯥ ꯇꯥꯔꯀꯥꯟꯗꯗꯤ ꯇꯧꯕꯤꯌꯨ꯫ ꯑꯗꯨ ꯅꯠꯇ꯭ꯔꯗꯤ ꯁꯨꯛꯇꯧ ꯇꯧꯕꯤꯒꯅꯨ, ꯃꯦꯂꯥꯁꯦ ꯇꯧꯕꯤꯒꯅꯨ꯫ ꯑꯗꯨꯒ ꯁꯤꯗ ꯐꯤꯔꯣꯟ ꯌꯣꯟꯗꯧ ꯈꯣꯠꯇꯧꯕꯁꯤꯁꯨ ꯃꯦꯂꯥ ꯇꯧꯗꯣꯔꯦꯅ ꯍꯔꯥꯎꯕꯤꯒꯅꯨ꯫ ꯆꯥꯛꯏꯕ ꯃꯩꯁꯦ ꯃꯁꯤꯗ ꯀꯣꯛꯑꯦ ꯍꯥꯏꯔꯒ ꯃꯗꯨ ꯇꯧꯕꯤꯌꯨ꯫ ꯑꯗꯨ ꯅꯠꯇ꯭ꯔꯗꯤ ꯅꯨꯡꯉꯥꯏꯇꯦ꯫ ꯑꯩꯈꯣꯏꯅ ꯆꯠꯀꯗꯧꯕ, ꯆꯥꯒꯗꯧꯕ ꯂꯝꯕꯤ ꯄꯨꯝꯅꯃꯛ ꯗꯤꯃꯥꯄꯨꯔ ꯂꯝꯕꯤ ꯀꯥꯁꯦ ꯊꯤꯡꯉꯤꯕ ꯈꯣꯠꯂꯤꯕ ꯑꯁꯨꯛ ꯌꯥꯝꯕꯁꯤꯗꯤ ꯑꯃꯨꯛꯇ ꯏꯟꯊꯤ ꯅꯨꯡꯉꯥꯏ ꯇꯧꯗ꯭ꯔꯒ ꯍꯧꯖꯤꯛ ꯀꯞꯇꯅ ꯂꯩꯔꯤꯕ ꯃꯌꯥꯝꯁꯤꯒꯤ ꯃꯔꯛꯇ ꯀꯔꯝꯍꯥꯏꯅ ꯃꯦꯂꯥ ꯇꯧꯗꯣꯏꯅꯣ? ꯇꯧꯕ ꯌꯥꯔꯣꯏ, ꯇꯧꯕꯤꯒꯅꯨ꯫ ꯒꯕꯔꯅꯔꯁꯨ ꯍꯥꯏꯖꯔꯤ, ꯂꯩꯔꯤꯕ ꯑꯣꯐꯤꯁꯥꯔꯁꯤꯡꯁꯨ ꯌꯥꯎꯔꯤꯕ ꯉꯥꯛꯇꯅꯤ꯫ ꯂꯣꯏꯅꯃꯛꯇ ꯃꯃꯥ ꯑꯃ ꯑꯣꯏꯅ ꯑꯩ ꯆꯍꯤ 96 ꯁꯨꯔꯕ ꯑꯩꯅ ꯅꯈꯣꯏꯗ ꯍꯥꯏꯖꯔꯤꯕꯁꯦ, ꯍꯟꯗꯛꯇꯤ ꯂꯧꯕꯤꯗꯕ ꯇꯧꯒꯅꯨ, ꯑꯃꯨꯛꯇꯪ ꯂꯧꯕꯤꯌꯣ, ꯇꯧꯕꯤꯅꯨ ꯍꯥꯏꯔꯤꯕꯁꯦ꯫ ꯔꯤꯂꯤꯐ ꯀꯦꯝꯗ ꯂꯩꯔꯤꯕꯁꯦ ꯁꯔꯀꯥꯔꯅ ꯆꯪꯍꯟꯒꯦ ꯍꯥꯏꯗꯤ ꯅꯣꯡꯃꯗ ꯆꯪꯍꯟꯕ ꯉꯝꯕꯅꯤ꯫ ꯔꯤꯂꯤꯐ ꯀꯦꯝꯗ ꯂꯩꯔꯤꯕꯁꯦ ꯃꯁꯤ ꯐꯖꯅ ꯂꯩꯔꯀꯥꯟꯗꯗꯤ ꯇꯧꯕꯤꯌꯨ, ꯑꯗꯨ ꯅꯠꯇ꯭ꯔꯗꯤ ꯇꯧꯕꯤꯒꯅꯨ ꯍꯥꯏꯖꯔꯤꯁꯦ ꯌꯥꯝꯅ꯫ ꯂꯨꯞ ꯑꯍꯨꯝꯗꯣ ꯃꯃꯤꯡ ꯍꯥꯏꯔꯝꯃꯨ꯫ ꯁꯤꯒꯤ ꯍꯥꯏꯔꯣꯔꯥ? ꯃꯔꯝꯗꯤ ꯀꯔꯤꯒꯤꯅꯣ ꯍꯥꯏꯕ ꯃꯇꯝꯗ, ꯁꯨ 2023ꯒꯤ ꯃꯦꯒꯤ ꯇꯥꯡ 3ꯗꯒꯤ ꯉꯁꯤ ꯐꯥꯎꯕꯗ ꯆꯠꯊꯔꯒ ꯂꯥꯛꯏꯕ ꯀꯨꯀꯤ ꯅꯥꯔꯀꯣ ꯇꯦꯔꯣꯔꯤꯁꯁꯤꯡꯒ ꯑꯩꯈꯣꯏꯒꯤ ꯃꯩꯇꯩ ꯐꯨꯔꯨꯞ, ꯌꯦꯜꯍꯧꯃꯤ ꯑꯣꯏꯔꯤꯕ ꯐꯨꯔꯨꯞ ꯑꯁꯤꯒ ꯉꯁꯤ ꯐꯥꯎꯕꯗ ꯇꯪꯗꯨ ꯂꯩꯇꯥꯕ ꯐꯪꯗ꯭ꯔꯕ ꯅꯥꯔꯀꯣ ꯇꯦꯔꯣꯔꯤꯁꯁꯤꯡ ꯑꯁꯤꯅ ꯂꯥꯟꯗꯥꯔꯀꯥꯟꯗ ꯆꯨꯔꯥꯆꯥꯟꯄꯨꯔꯗꯒꯤ, ꯃꯣꯔꯦꯗꯒꯤ ꯇꯣꯉꯥꯟ ꯇꯣꯉꯥꯟꯕ ꯃꯅꯤꯄꯨꯔꯒꯤ ꯑꯋꯥꯡ, ꯃꯅꯤꯡ, ꯃꯈꯥ ꯃꯥꯏꯀꯩ ꯃꯔꯤꯗꯒꯤ ꯂꯥꯛꯏꯕ ꯑꯗꯨꯒꯨꯝꯂꯕ ꯆꯤꯡꯌꯥ ꯇꯝꯌꯥꯗ ꯂꯩꯔꯤꯕ ꯑꯩꯈꯣꯏꯒꯤ ꯏꯅꯤꯡꯊꯧ ꯆꯨꯔꯥꯆꯥꯟꯄꯨꯔꯒꯤ ꯃꯃꯤꯡ ꯊꯣꯜꯂꯀꯥꯟꯗ ꯂꯩꯔꯤꯕ ꯃꯐꯝꯁꯤꯒꯤ ꯂꯥꯟꯖꯦꯟꯅꯔ ꯂꯩꯔꯤꯕ ꯑꯗꯨꯒꯨꯝꯂꯕ IDP, ꯍꯥꯏꯕꯗꯤ ꯔꯤꯂꯤꯐ ꯀꯦꯝꯗ ꯂꯩꯔꯤꯕ ꯉꯁꯤ ꯐꯥꯎꯕꯗ ꯃꯃꯤꯠꯇꯒꯤ ꯃꯄꯤ ꯀꯪꯗꯅ ꯂꯩꯔꯤꯕ ꯃꯤꯑꯣꯏꯁꯤꯡ ꯑꯁꯤ ꯉꯁꯤꯗꯤ ꯑꯩꯈꯣꯏꯒꯤ ꯏꯔꯝꯗꯝ ꯃꯅꯤꯄꯨꯔ ꯑꯁꯤꯗ ꯉꯁꯤꯗꯤ ꯃꯅꯤꯡ ꯇꯝꯅ, ꯍꯥꯏꯕꯗꯤ ꯃꯆꯥ ꯃꯁꯨ ꯀꯣꯟꯗꯨꯅ ꯃꯥꯏ ꯃꯥꯒꯤ ꯌꯨꯝꯗ ꯍꯟꯖꯤꯟꯕꯒꯤ ꯐꯤꯕꯝ ꯉꯁꯤ ꯐꯥꯎꯕꯗ ꯂꯩꯇꯦ꯫ ꯍꯧꯖꯤꯛ ꯍꯧꯖꯤꯛꯃꯛ PRꯒꯤ ꯁꯔꯀꯥꯔ ꯂꯩꯔꯤ, ꯒꯣꯔꯃꯦꯟ ꯐꯥꯎꯕ ꯁꯦꯝꯕ ꯉꯝꯗ꯭ꯔꯤꯕ, ꯇꯥꯡꯐꯝ ꯑꯁꯤꯗ ꯑꯩꯈꯣꯏꯒꯤ ꯃꯅꯤꯄꯨꯔ ꯑꯁꯤꯗ ꯁꯉꯥꯏ ꯐꯦꯁꯇꯤꯚꯦꯜ ꯑꯁꯤ ꯇꯧꯔꯀꯥꯟꯗ, ꯁꯉꯥꯏ ꯐꯦꯁꯇꯤꯚꯦꯜꯗ ꯇꯧꯔꯤꯕꯁꯤ ꯑꯇꯩ ꯅꯠꯇꯦ, ꯂꯝꯗꯝꯁꯤꯒꯤ ꯐꯖꯔꯕ ꯁꯛꯇꯝ, ꯅꯥꯠ ꯑꯃꯗꯤ ꯂꯩꯔꯤꯕ ꯏꯁꯩ ꯅꯣꯡꯃꯥꯏ, ꯁꯥꯟꯅ ꯈꯣꯠꯅꯕ, ꯂꯝꯃꯤꯠ ꯇꯨꯃꯤꯠ, ꯆꯤꯟꯖꯥꯛ ꯑꯃꯗꯤ ꯂꯩꯔꯤꯕ ꯑꯩꯈꯣꯏꯒꯤ ꯐꯨꯔꯨꯞꯁꯤꯡ ꯑꯁꯤꯒꯤ ꯐꯖꯕ ꯁꯛꯇꯝꯁꯤꯡ ꯑꯗꯣ ꯃꯥꯂꯦꯝꯒꯤ ꯄ꯭ꯔꯤꯊꯤꯕꯤꯁꯤꯡ ꯑꯁꯤꯗ ꯎꯠꯅꯅꯕꯒꯤ ꯃꯁꯛ ꯇꯥꯛꯄ ꯐꯦꯁꯇꯤꯚꯦꯜ ꯑꯃꯈꯛꯅꯤ꯫ ꯇꯨꯔꯤꯖꯝ ꯗꯤꯄꯥꯔꯠꯃꯦꯟꯅ ꯇꯧꯔꯀꯥꯟꯗ ꯄꯥꯡꯊꯣꯛꯀꯗꯧꯔꯤꯕ ꯐꯦꯁꯇꯤꯚꯦꯜ ꯑꯁꯤ ꯁꯦꯞꯇꯦꯝꯕꯔ ꯊꯥꯗ PR ꯁꯔꯀꯥꯔꯒ ꯒꯕꯔꯅꯔꯒꯤ ꯃꯐꯝ ꯑꯁꯤꯗ ꯑꯩꯈꯣꯏ ꯐꯦꯁꯇꯤꯚꯦꯜ ꯑꯁꯤ ꯄꯥꯡꯊꯣꯛꯀꯅꯤ ꯍꯥꯏꯕꯒꯤ ꯑꯗꯨꯒꯨꯝꯕ ꯋꯥꯔꯦꯞ ꯑꯃꯈꯛ ꯂꯧꯃꯤꯟꯅꯕꯒꯤ ꯃꯦꯗꯤꯌꯥꯁꯤꯡꯗ ꯐꯣꯡꯗꯣꯛꯈꯤꯕꯅꯤ꯫ ꯃꯗꯨꯃꯛ ꯑꯩꯈꯣꯏꯒꯤ ꯂꯝꯗꯝꯁꯤꯒꯤ ꯇꯨꯔꯤꯖꯝ ꯗꯤꯄꯥꯔꯠꯃꯦꯟ ꯂꯩꯔꯤꯕ ꯑꯁꯤꯁꯨ ꯑꯁꯣꯟꯕꯅꯤ ꯍꯥꯏꯅ, ꯍꯥꯏꯕꯗꯤ ꯂꯩꯔꯤꯕ ꯍꯧꯖꯤꯛ ꯀꯥꯡꯈꯣꯡ ꯆꯥꯏꯔꯒ ꯂꯩꯕ, ꯃꯃꯤꯠꯇꯒꯤ ꯃꯄꯤ ꯀꯪꯂꯤꯕ IDPꯁꯤꯡ ꯂꯩꯔꯤꯕ ꯑꯃꯗꯤ ꯅꯦꯁꯅꯦꯜ ꯍꯥꯏꯋꯦꯁꯤꯡꯗ ꯉꯁꯤꯗꯤ ꯐ꯭ꯔꯤꯃꯦꯟ ꯇꯧꯕ ꯉꯝꯗ꯭ꯔꯤꯕ, ꯑꯩꯈꯣꯏꯅ ꯉꯁꯤ ꯐꯨꯔꯨꯞ 100ꯈꯛ ꯂꯩꯕ ꯃꯩꯇꯩ ꯑꯩꯈꯣꯏ ꯖꯥꯇꯤ, ꯑꯩꯈꯣꯏꯅ ꯀꯥꯡꯂꯨꯞ ꯐꯨꯔꯨꯞ, ꯑꯩꯈꯣꯏꯅ ꯁꯦꯛꯃꯥꯏ ꯂꯥꯜꯂ ꯆꯠꯄ ꯉꯝꯗ꯭ꯔꯤꯕ, ꯃꯅꯤꯡꯗ ꯖꯤꯔꯤ ꯆꯠꯄ ꯃꯇꯝꯗ ꯑꯩꯈꯣꯏ ꯀꯩꯊꯦꯜꯃꯥꯟꯕꯤꯗꯤ ꯐꯥꯎꯔ ꯆꯠꯄ ꯉꯝꯗ꯭ꯔꯤꯕ, ꯆꯨꯔꯥꯆꯥꯟꯄꯨꯔ ꯆꯪꯕ ꯉꯝꯗ꯭ꯔꯤꯕ, ꯃꯣꯔꯦ ꯆꯪꯕ ꯉꯝꯗ꯭ꯔꯤꯕ ꯑꯁꯤꯒꯨꯝꯂꯕ ꯆꯪꯒꯅꯤ ꯍꯥꯏꯕꯒꯤ, ꯍꯥꯏꯕꯗꯤ ꯑꯩꯈꯣꯏꯒꯤ ꯐ꯭ꯔꯤ ꯃꯨꯚꯃꯦꯟ ꯑꯁꯤ ꯅꯦꯁꯅꯦꯜ ꯍꯥꯏꯋꯦꯁꯤꯡꯗ ꯂꯩꯔꯦ ꯍꯥꯏꯕꯒꯤ ꯂꯥꯎꯊꯣꯛꯄ ꯂꯩꯔꯒꯁꯨ ꯉꯁꯤ ꯐꯥꯎꯗ ꯊꯕꯛ ꯑꯣꯏꯅ ꯄꯥꯡꯊꯣꯛꯇꯕꯅ ꯃꯔꯝ ꯑꯣꯏꯔꯀꯥꯟꯗ ꯑꯁꯤꯒꯨꯝꯂꯕ ꯐꯤꯕꯝꯁꯤꯡ ꯑꯁꯤꯗ ꯑꯩꯈꯣꯏꯅ ꯁꯉꯥꯏꯒꯤ ꯐꯦꯁꯇꯤꯚꯦꯜ ꯑꯁꯤ ꯍꯔꯥꯎ ꯇꯌꯥꯝꯕ, ꯁꯥꯟꯇꯤ ꯑꯣꯏꯕ, ꯀꯥꯡꯂꯨꯞꯁꯤꯡꯁꯤꯒꯤ ꯅꯨꯡꯁꯤꯅꯕꯒꯤ ꯎꯠꯄꯒꯤ ꯑꯗꯨꯒꯨꯝꯕ ꯊꯧꯔꯝ ꯑꯗꯣ ꯃꯗꯨ ꯃꯇꯝ ꯆꯥꯗꯦ ꯍꯥꯏꯅ ꯑꯩꯈꯣꯏ ꯂꯨꯞ ꯑꯍꯨꯝ ꯑꯁꯤꯅ ꯂꯧꯖꯩ꯫ ꯃꯔꯝ ꯑꯗꯨꯅ ꯇꯧꯔꯛꯏꯕ ꯍꯟꯗꯛꯀꯤ ꯁꯉꯥꯏ ꯐꯦꯁꯇꯤꯚꯦꯜ ꯑꯁꯤ ꯑꯩꯈꯣꯏ IDP ꯀꯥꯡꯕꯨꯅꯁꯨ ꯃꯁꯤ ꯇꯧꯕꯤꯒꯅꯨ ꯍꯥꯏꯕꯒꯤ ꯑꯗꯨꯒꯨꯝꯂꯕ ꯋꯥꯔꯣꯜ ꯊꯣꯛꯈ꯭ꯔꯕꯅꯤ, ꯀꯣꯀꯣꯃꯤꯅꯁꯨ ꯊꯣꯛꯈ꯭ꯔꯕꯅꯤ꯫ ꯃꯈꯣꯏꯅ ꯊꯣꯛꯈꯤꯕ ꯑꯗꯨ ꯑꯩꯈꯣꯏꯅ ꯁꯄꯣꯔꯠ ꯇꯧꯕ ꯑꯣꯏꯅ ꯍꯥꯏꯔꯤꯕ ꯑꯩꯈꯣꯏ ꯅꯨꯄꯤ ꯁꯃꯥꯖ, ꯇꯝꯃꯤ ꯆꯤꯡꯃꯤ ꯏꯆꯜꯅ ꯂꯥꯛꯀꯗꯧꯔꯤꯕ ꯁꯉꯥꯏ ꯐꯦꯁꯇꯤꯚꯦꯜ ꯑꯁꯤ ꯑꯩꯈꯣꯏꯒꯤ PR ꯁꯔꯀꯥꯔꯅ ꯑꯃꯗꯤ ꯇꯨꯔꯤꯖꯝ ꯗꯤꯄꯥꯔꯠꯃꯦꯟꯅ ꯀꯔꯤꯒꯨꯝꯕ ꯅꯕꯦꯝꯕꯔꯒꯤ ꯇꯥꯡ 21 ꯑꯃꯗꯤ ꯇꯥꯡ 30ꯁꯤꯗ ꯇꯧꯔꯛꯄ ꯇꯥꯔꯒꯗꯤ ꯃꯁꯤꯗ ꯐꯠꯇ ꯅꯨꯡꯗ ꯊꯣꯛꯂꯛꯄ ꯑꯃꯗꯤ ꯂꯝꯗꯝꯁꯤꯗ ꯑꯩꯈꯣꯏꯒꯤ ꯅꯨꯡꯉꯥꯏꯕ ꯅꯠꯇꯕ ꯑꯩꯈꯣꯏ ꯏꯔꯝꯗꯝ ꯑꯁꯤꯒꯤ ꯅꯨꯡꯉꯥꯏꯕꯒꯤ ꯃꯃꯤ ꯑꯃꯈꯛ ꯎꯠꯅꯅꯕꯒꯤ, ꯍꯥꯏꯕꯗꯤ ꯑꯋꯥꯕ ꯃꯌꯥꯝꯁꯤꯡ ꯑꯁꯤ ꯈꯨꯝꯖꯤꯜꯂꯀꯥꯟꯗ ꯅꯨꯡꯉꯥꯏꯕ ꯑꯃꯒꯤ ꯃꯁꯛ ꯇꯥꯛꯅꯕ ꯎꯠꯄꯁꯤ ꯑꯩꯈꯣꯏ ꯁꯨꯡꯌꯥ ꯌꯥꯕ ꯉꯝꯃꯣꯏ꯫ ꯑꯗꯨꯒ ꯑꯩꯈꯣꯏ ꯍꯧꯖꯤꯛ ꯂꯩꯔꯤꯕ ꯃꯩꯃꯤꯠꯇꯒꯤ ꯃꯄꯤ ꯀꯪꯗꯅ ꯂꯩꯔꯤꯕ ꯍꯧꯖꯤꯛ ꯇꯣꯉꯥꯟ ꯇꯣꯉꯥꯟꯕ ꯃꯈꯣꯏ ꯔꯤꯂꯤꯐ ꯀꯦꯝꯞꯇ ꯂꯩꯕꯁꯤꯡ, IDPꯁꯤꯡ ꯑꯁꯤꯒꯤ ꯌꯨꯝ ꯁꯥꯔꯦ ꯍꯥꯏꯔꯒꯁꯨ ꯉꯁꯤ ꯐꯥꯎꯕꯗ ꯃꯈꯣꯏꯒꯤ ꯆꯥꯕ ꯊꯛꯄ ꯐꯥꯎꯗ ꯅꯣꯡꯃꯒꯤ ꯄꯤꯔꯤꯕ ꯐꯦꯁꯤꯂꯤꯇꯤꯁ ꯐꯥꯎꯗ ꯂꯨꯄꯥ 100 ꯌꯧꯗꯅ ꯄꯤꯔꯤꯁꯤ ꯐꯥꯎꯗ ꯉꯁꯤꯗꯤ ꯌꯨꯝ ꯑꯃ ꯄꯥꯟꯕ ꯃꯇꯝꯗ, ꯃꯤꯑꯣꯏꯕ ꯑꯃ ꯍꯤꯡꯕ ꯃꯇꯝꯗ ꯉꯁꯤꯒꯤ ꯂꯩꯔꯤꯕ ꯂꯩꯉꯥꯛ ꯄꯥꯏꯔꯤꯕ ꯅꯠꯇ꯭ꯔꯒꯅ ꯂꯩꯔꯤꯕ ꯌꯥꯏꯇꯣꯡ ꯈꯥꯡꯗꯣꯡꯕꯁꯤꯡ ꯑꯁꯤꯅ ꯁꯣꯏꯗꯅꯃꯛꯀꯤ ꯅꯈꯣꯏꯗꯤ ꯅꯨꯡꯉꯥꯏꯔꯝꯒꯅꯤ꯫ ꯍꯥꯏꯕꯗꯤ ꯌꯨꯝ ꯑꯃ ꯄꯥꯟꯕꯗ ꯀꯔꯤ ꯆꯪꯉꯤ, ꯏꯆꯥꯅ ꯀꯔꯤ ꯆꯪꯉꯤ, ꯆꯥꯕꯗ ꯀꯔꯤ ꯆꯪꯉꯤ, ꯊꯛꯄꯗ ꯀꯔꯤ ꯆꯪꯉꯤ, ꯍꯤꯡꯕꯗ ꯀꯔꯤ ꯆꯪꯉꯤ ꯍꯥꯏꯕꯁꯦ ꯂꯣꯏꯅꯃꯛ ꯈꯪꯉꯤꯕꯅꯤ꯫ ꯃꯗꯨ ꯈꯨꯗꯤꯡꯃꯛꯁꯤꯡ ꯑꯗꯣ ꯑꯩꯈꯣꯏ ꯐꯪꯕ ꯅꯠꯇꯦ, ꯍꯥꯏꯕꯗꯤ ꯂꯩꯔꯤꯕ ꯔꯤꯂꯤꯐ ꯀꯦꯝꯞꯇ ꯂꯩꯔꯤꯕꯁꯤꯡ ꯑꯁꯤ ꯐꯪꯕ ꯅꯠꯇꯦ꯫ ꯑꯗꯨꯒ ꯆꯤꯡꯅꯨꯡ ꯆꯤꯡꯌꯥꯗ ꯂꯩꯔꯤꯕ, ꯂꯥꯟꯊꯦꯡꯅꯔꯒ ꯂꯩꯔꯤꯕ, ꯂꯧ ꯂꯤꯡꯉꯒ ꯂꯩꯔꯤꯕ, ꯂꯧ ꯄꯥꯟꯕ ꯉꯝꯗ꯭ꯔꯤꯕ, ꯂꯧ ꯊꯥꯕ ꯉꯝꯗ꯭ꯔꯤꯕ, ꯂꯧꯐꯝꯗ ꯅꯤꯡꯇꯝꯅ ꯆꯠꯄ ꯉꯝꯗ꯭ꯔꯤꯕꯁꯤꯡ ꯑꯁꯤꯗꯤ ꯌꯦꯡꯁꯤꯟꯕꯤꯔꯀꯥꯟꯗ ꯃꯁꯤꯒꯤ ꯁꯥꯟꯇꯤ ꯑꯁꯦ ꯄꯨꯔꯛꯅꯕ ꯍꯣꯠꯅꯕꯒꯤ ꯋꯥꯡꯃꯗ ꯃꯁꯤꯅ ꯅꯝꯊꯔꯀꯥꯟꯗ, ꯅꯝꯁꯤꯜꯂꯒ ꯊꯝꯃꯀꯥꯟꯗ ꯃꯁꯤ ꯈꯨꯗꯤꯡꯃꯛꯁꯤꯡ ꯑꯁꯦ ꯐ꯭ꯔꯤ ꯃꯨꯚꯃꯦꯟ ꯌꯥꯔꯦ ꯑꯃꯗꯤ ꯈꯨꯗꯤꯡꯃꯛꯁꯤꯡ ꯑꯁꯦ ꯐꯪꯂꯦ ꯍꯥꯏꯕ ꯎꯠꯅꯅꯕꯒꯤ ꯑꯁꯤꯒꯨꯝꯂꯕ ꯐꯦꯁꯇꯤꯚꯦꯜ ꯑꯃ ꯄꯥꯡꯊꯣꯔꯛꯄ ꯍꯥꯏꯕꯁꯦ ꯑꯩꯈꯣꯏꯅ ꯀꯟꯗꯦꯝ ꯇꯧꯔꯤ, ꯇꯧꯕꯤꯒꯅꯨ꯫ ꯃꯗꯨꯗ ꯇꯧꯔꯛꯄ ꯐꯠꯇ ꯅꯨꯡꯗ ꯈꯨꯗꯤꯡꯃꯛ ꯉꯁꯤꯒꯤ PR ꯁꯔꯀꯥꯔ ꯑꯃꯗꯤ ꯇꯨꯔꯤꯖꯝ ꯗꯤꯄꯥꯔꯠꯃꯦꯟꯅ ꯄꯨꯕꯤꯒꯗꯕꯅꯤ ꯍꯥꯏꯕꯁꯦ ꯂꯨꯞ ꯑꯍꯨꯝꯒꯤ ꯃꯥꯏꯀꯩꯗꯒꯤ ꯊꯝꯕꯒ ꯂꯣꯏꯅꯅ ꯇꯧꯕꯤꯒꯅꯨ ꯍꯥꯏꯕꯁꯤꯃ ꯑꯃꯨꯛꯀ ꯍꯟꯅꯁꯨ ꯍꯥꯏꯖꯔꯤ꯫